ꯑꯁꯂꯥꯃꯨ ꯑꯂꯥꯏꯀꯨꯝ ꯃꯌꯥꯝ, ꯀꯝ ꯇꯧꯅꯔꯤꯒꯦ? ꯑꯌꯨꯛꯀꯤ ꯑꯞꯗꯦꯠ ꯃꯆꯥ ꯑꯃꯈꯛꯇꯪ꯫ ꯉꯔꯥꯡ ꯄꯣꯠ ꯌꯦꯜꯐꯝꯗ ꯁꯦꯟꯇ꯭ꯔꯦꯜ ꯒꯥꯖꯥꯗ ꯉꯔꯥꯡ IDFꯀꯤ ꯇꯔꯞꯇꯒꯤ ꯅꯣꯡꯃꯩ ꯀꯥꯞꯇꯅ ꯃꯤ 31 ꯁꯍꯤꯗ ꯇꯧꯕꯗꯨ ꯌꯥꯝ ꯀꯟꯅ ꯏꯖꯔꯥꯌꯦꯜꯒꯤ ꯇꯔꯞꯇꯒꯤ ꯌꯥꯝ ꯀꯟꯅ ꯀꯣꯟꯗꯦꯝ ꯇꯧꯔꯛꯂꯦ꯫ ꯃꯈꯣꯏꯅ ꯍꯠꯇꯦ, ꯑꯗꯨꯗꯩꯗꯤ ꯃꯈꯣꯏꯅ ꯁꯤꯗ ꯍꯥꯏꯔꯤꯁꯤ CNN ꯑꯗꯨꯗꯩꯗꯤ BBCꯒꯤ ꯃꯊꯛꯇꯅꯤ ꯌꯥꯝ ꯁꯥꯊꯤꯅ ꯁꯥꯎꯔꯤꯁꯦ꯫ ꯃꯈꯣꯏꯅ ꯍꯥꯏꯔꯤꯕꯅꯕꯨ ꯑꯗꯨꯒꯨꯝꯕ ꯀꯔꯤꯒꯨꯝꯕ ꯊꯧꯗꯣꯛ ꯑꯃ ꯊꯣꯛꯈꯤꯕꯒꯤ ꯀꯔꯤꯝꯇ ꯄꯥꯎ ꯂꯩꯇꯦ ꯁꯤꯅꯤ꯫ ꯀꯔꯤꯝ ꯄꯥꯎ ꯂꯩꯇꯦ, ꯐꯦꯛ ꯅ꯭ꯌꯨꯁꯅꯤ ꯍꯥꯏꯅ ꯌꯥꯝꯅ ꯀꯟꯅ ꯏꯖꯔꯥꯌꯦꯜꯅ ꯂꯥꯎꯔꯦ꯫ ꯃꯥꯗꯣ ꯐꯦꯛ ꯅ꯭ꯌꯨꯁ ꯑꯣꯏꯕ ꯇꯥꯔꯒꯗꯤ ꯃꯤ 31ꯁꯤ ꯀꯔꯤ ꯃꯑꯣꯡꯗꯅꯣꯕ ꯁꯍꯤꯗ ꯑꯣꯏꯈ꯭ꯔꯤꯁꯦ? ꯑꯁꯃꯥꯜꯗꯩ ꯇꯥꯔꯒ ꯁꯤꯔꯤꯕ꯭ꯔꯥ ꯃꯈꯣꯏ ꯃꯈꯩꯁꯦ? ꯑꯗꯨ ꯌꯥꯝ ꯀꯟꯅ ꯍꯧꯖꯤꯛ ꯏꯖꯔꯥꯌꯦꯜꯒꯤ ꯇꯔꯞꯇꯒꯤ ꯌꯥꯝ ꯀꯟꯅ ꯐꯦꯛ ꯅ꯭ꯌꯨꯁꯅꯤ ꯍꯥꯏꯅ CNN ꯑꯗꯨꯗꯩꯗꯤ BBC ꯑꯗꯨꯗꯩꯗꯤ ꯑꯜ ꯖꯖꯤꯔꯥ ꯁꯤ ꯃꯈꯩꯁꯤꯗ ꯌꯥꯝ ꯀꯟꯅ ꯂꯥꯎꯗꯅ ꯃꯈꯣꯏ ꯍꯣꯠꯅꯔꯤ ꯏꯖꯔꯥꯌꯦꯜꯒꯤ ꯇꯔꯞꯇꯒꯤ꯫ ꯃꯗꯨꯒ ꯉꯁꯤꯁꯨ ꯑꯗꯨꯒꯨꯝꯕ ꯁꯥꯏꯠꯇꯨꯗ ꯃꯤ ꯃꯥꯄꯜ ꯑꯃ ꯁꯍꯤꯗ ꯑꯣꯏꯕꯒꯤ ꯄꯥꯎꯅꯤꯀꯣ, ꯃꯤ ꯃꯥꯄꯜ ꯑꯃ꯫ ꯑꯗꯨꯗꯩꯗꯤ ꯋꯦꯁ ꯕꯦꯡꯗꯒꯤ ꯃꯤ ꯃꯉꯥ ꯑꯃ ꯁꯍꯤꯗ ꯑꯣꯏꯕꯒꯤ ꯄꯥꯎꯅꯤ꯫ ꯑꯗꯨꯗꯩ ꯋꯦꯁ ꯕꯦꯡꯗꯒꯤ ꯐꯤꯂꯤꯁꯇꯤꯅꯤ ꯃꯤ ꯃꯥꯄꯜ ꯑꯃꯁꯨ ꯐꯥꯗꯨꯅ ꯄꯨꯈ꯭ꯔꯦ, ꯃꯈꯣꯏꯒꯤ ꯒ꯭ꯔꯥꯎꯟ ꯑꯣꯄꯔꯦꯁꯟ ꯑꯃ ꯑꯃ ꯇꯧꯕꯗ꯫ ꯑꯁꯨꯝ ꯇꯧꯗꯅ ꯒꯥꯖꯥ ꯃꯅꯨꯡꯁꯤꯗ ꯍꯧꯖꯤꯛ ꯇꯧꯔꯤꯕ ꯐꯤꯕꯝꯁꯦ ꯌꯥꯝ ꯁꯥꯊꯤꯅ ꯍꯥꯏꯕꯗꯨꯕꯨ, ꯍꯧꯖꯤꯛꯀꯤ ꯃꯈꯣꯏꯅ ꯁꯦꯝꯕ ꯒ꯭ꯔꯨꯞꯅꯤ, ꯍꯧꯖꯤꯛꯀꯤ ꯆꯥꯛ ꯏꯟꯁꯥꯡ ꯌꯦꯜꯂꯤꯕ, ꯆꯥꯅꯤꯡꯉꯥꯏ ꯊꯛꯅꯤꯡꯉꯥꯏ ꯌꯦꯜꯂꯤꯕ ꯒ꯭ꯔꯨꯞꯁꯤ ꯏꯖꯔꯥꯌꯦꯜ ꯑꯃꯁꯨꯡ ꯑꯃꯦꯔꯤꯀꯥꯅ ꯁꯦꯝꯕ ꯒ꯭ꯔꯨꯞꯅꯦꯕ꯫ ꯑꯁꯤꯒꯤ ꯃꯐꯝꯁꯤꯗꯅꯤ ꯍꯧꯖꯤꯛ ꯃꯤ ꯃꯈꯩꯁꯦ ꯆꯥꯛ ꯂꯧꯕ ꯂꯥꯛꯄ, ꯑꯃ ꯂꯧꯕ ꯂꯥꯛꯄꯗ ꯃꯈꯣꯏꯅ ꯀꯥꯞꯇꯅ ꯂꯩꯔꯤꯁꯦ꯫ ꯑꯗꯨꯗꯩ ꯁꯣꯝꯗꯅ ꯍꯨꯇꯤꯒꯤ ꯇꯔꯞꯇꯒꯤꯁꯨ ꯕꯦꯟ ꯒꯨꯔꯤꯌꯥꯠ ꯃꯈꯣꯏꯒꯤ ꯏꯖꯔꯥꯌꯦꯜꯒꯤ ꯑꯦꯌꯥꯔꯄꯣꯔꯠꯇ ꯕꯦꯂꯤꯁꯇꯤꯛ ꯃꯤꯁꯥꯏꯜꯅ ꯑꯦꯇꯦꯛ ꯇꯧꯏ꯫ ꯑꯁꯤꯅ ꯁꯦꯇꯂꯔ ꯇꯥꯐꯝ 20ꯒꯤ ꯃꯊꯛꯇ ꯁꯥꯏꯂꯦꯟ ꯈꯣꯡꯉꯤ ꯃꯈꯣꯏꯒꯤꯗꯨꯗ, ꯉꯁꯥꯏꯒꯤ ꯌꯃꯟꯒꯤ ꯇꯔꯞꯇꯒꯤ ꯁ꯭ꯇ꯭ꯔꯥꯏꯛꯁꯦ ꯇꯧꯔꯛꯄ ꯀꯥꯟꯗ꯫ ꯑꯗꯨ ꯌꯃꯟꯒꯤ ꯇꯔꯞꯇꯒꯤ ꯍꯧꯖꯤꯛ ꯌꯥꯝ ꯆꯥꯎꯔ ꯆꯥꯎꯔꯕ ꯁ꯭ꯇꯦꯠꯃꯦꯟꯁꯤ ꯄꯤꯔꯤ꯫ ꯏꯖꯔꯥꯌꯦꯜꯒꯤ ꯖꯦꯠ ꯐꯥꯏꯇꯔ ꯑꯣꯏꯒꯦꯔꯥ ꯑꯃ ꯑꯣꯏꯒꯦꯔꯥ ꯂꯣꯏꯅ ꯏꯟꯇꯔꯁꯦꯞ ꯇꯧꯗꯅ ꯂꯧꯊꯅꯤ, ꯃꯈꯣꯏꯗ ꯑꯗꯨꯒꯨꯝꯕ ꯈꯨꯠꯁꯨ ꯈꯨꯠꯂꯥꯏ ꯂꯩꯔꯦ ꯍꯥꯏꯅ ꯌꯥꯝ ꯀꯟꯅ ꯌꯃꯟꯒꯤ ꯇꯔꯞꯇꯒꯤ ꯂꯥꯎꯔꯦꯀꯣ꯫ ꯑꯗꯨꯒ ꯌꯃꯟꯒꯤ ꯇꯔꯞꯇꯒꯤꯁꯨ ꯑꯗꯨꯝ ꯃꯤꯁꯥꯏꯜ ꯀꯥꯞꯄꯁꯤ ꯑꯗꯨꯝ ꯃꯈꯣꯏꯒꯤ ꯇꯦꯜ ꯑꯕꯤꯕ ꯑꯣꯏꯒꯦꯔꯥ ꯃꯐꯝ ꯑꯃ ꯑꯣꯏꯒꯦꯔꯥ ꯁꯤꯗ ꯌꯥꯝ ꯁꯥꯊꯤꯅ ꯑꯗꯨꯝ ꯌꯃꯟꯒꯤ ꯇꯔꯞꯇꯒꯤ ꯂꯟꯅ ꯂꯟꯅ ꯑꯗꯨꯝ ꯑꯦꯇꯦꯛꯁꯦ ꯇꯧꯔꯤ꯫ ꯑꯗꯣ ꯍꯧꯖꯤꯛ ꯌꯥꯝꯅ ꯆꯔꯆꯥ ꯑꯣꯏꯔꯤꯁꯤ ꯉꯔꯥꯡ ꯃꯤ 31, ꯑꯗꯩꯗꯤ ꯃꯤ 200ꯒꯤ ꯅꯛꯌꯥꯗ ꯁꯣꯛꯈꯤꯕ ꯃꯤ 31 ꯁꯍꯤꯗ ꯑꯣꯏꯈꯤꯕꯁꯤ ꯏꯖꯔꯥꯌꯦꯜꯅ ꯍꯧꯖꯤꯛ ꯑꯗꯨ ꯄꯨꯝꯅꯃꯛꯇꯨ ꯐꯦꯛ ꯅ꯭ꯌꯨꯁꯅꯤ ꯍꯥꯏꯅ ꯌꯥꯝꯅ ꯀꯟꯅ ꯂꯥꯎꯔꯤ꯫ ꯑꯗꯩꯗꯤ ꯁꯣꯝꯗ ꯐ꯭ꯔꯥꯟꯁꯀꯤ ꯇꯔꯞꯇꯒꯤꯁꯨ ꯑꯃꯨꯛꯀ ꯃꯦꯀ꯭ꯔꯣꯟꯅ ꯑꯊꯨꯕꯗ UNꯒꯤ ꯑꯟꯗꯔꯗ UNRWAꯁꯤꯅ ꯐꯤꯂꯤꯁꯇꯤꯅꯤ ꯃꯈꯩꯅ ꯄꯥꯝꯃꯤꯁꯤ UNRWAꯁꯤꯅꯦꯕ꯫ UNꯒꯤ ꯑꯟꯗꯔꯗꯅꯤ ꯃꯈꯣꯏꯁꯦ, ꯃꯈꯣꯏꯁꯤꯅ ꯌꯦꯜꯕ ꯈꯣꯠꯄꯁꯤꯅꯤ ꯐꯤꯂꯤꯁꯇꯤꯅꯤ ꯃꯈꯩꯅ ꯄꯥꯝꯃꯤꯁꯦ꯫ ꯑꯗꯣ ꯍꯧꯖꯤꯛꯀꯤꯁꯤꯗꯤ ꯊꯣꯛꯅꯤ ꯑꯗꯨꯃꯛꯄꯨ, ꯍꯧꯖꯤꯛꯀꯤꯁꯤꯗꯤ ꯃꯤꯆꯝ ꯃꯈꯩꯕꯨ ꯁꯍꯤꯗ ꯇꯧꯕꯒꯤ ꯁꯦꯝꯕꯅꯤ ꯍꯧꯖꯤꯛꯀꯤ ꯒ꯭ꯔꯨꯞꯁꯦ꯫ ꯑꯃꯦꯔꯤꯀꯥ ꯑꯃꯁꯨꯡ ꯏꯖꯔꯥꯌꯦꯜꯒꯤ ꯃꯈꯣꯏꯒꯤ ꯃꯅꯨꯡꯗꯒꯤ ꯁꯦꯝꯕ ꯒ꯭ꯔꯨꯞꯅꯦꯕ ꯍꯧꯖꯤꯛ ꯌꯦꯜꯂꯤꯕ ꯒ꯭ꯔꯨꯞꯁꯦ, ꯆꯥꯛ ꯏꯟꯁꯥꯡ ꯑꯃ ꯑꯃ ꯌꯦꯜꯂꯤꯁꯦ꯫ ꯃꯁꯤꯗꯤ ꯑꯩꯈꯣꯏꯒꯤ ꯐꯤꯂꯤꯁꯇꯤꯅꯤ ꯃꯈꯩꯕꯨ ꯁꯍꯤꯗ ꯇꯧꯕꯒꯤ ꯁꯦꯝꯕꯅꯤ꯫ ꯌꯦꯡꯉꯨ, ꯉꯔꯥꯡ ꯀꯥꯞꯄꯤꯕꯗꯨꯁꯨ ꯀꯤꯂꯣꯃꯤꯇꯔ 1 ꯂꯥꯞꯄꯤꯉꯩꯗꯒꯤ, ꯑꯗꯩ ꯃꯥꯏꯀꯩ ꯃꯔꯤꯗꯒꯤꯅꯦ ꯍꯥꯏ ꯃꯥꯗꯨ꯫ CC camera ꯑꯃ ꯀꯦꯃꯦꯔꯥꯗ ꯃꯈꯣꯏꯒꯤ ꯈꯨꯐꯤꯌꯥ, ꯃꯈꯣꯏꯒꯤ ꯏꯟꯇꯦꯂꯤꯖꯦꯟꯁ ꯑꯃ ꯑꯃ, ꯃꯈꯣꯏꯒꯤ ꯊꯝꯂꯤꯕ ꯏꯖꯔꯥꯌꯦꯜꯒꯤ ꯀꯦꯃꯦꯔꯥ ꯑꯃ ꯑꯃꯁꯤꯗ ꯑꯗꯨꯒꯨꯝꯕ ꯊꯧꯗꯣꯛꯇꯨ ꯎꯗꯦ ꯁꯤꯅꯤ ꯏꯖꯔꯥꯌꯦꯜꯒꯤ ꯇꯔꯞꯇꯩ ꯍꯥꯏꯔꯤꯁꯦ꯫ ꯎꯗ꯭ꯔꯒꯗꯤ ꯁꯨꯛ ꯌꯥꯝꯕ ꯃꯤꯁꯤ ꯀꯔꯣꯝꯗꯩ ꯁꯤꯈ꯭ꯔꯤꯕꯅꯣ? ꯑꯗꯣ ꯁꯨꯛ ꯌꯥꯝꯕ ꯃꯤ ꯁꯣꯛꯇꯅ ꯍꯧꯖꯤꯛ ꯒꯥꯖꯥꯒꯤ ꯍꯣꯁꯄꯤꯇꯥꯜꯗ, ꯀꯥꯏꯔꯕ ꯍꯣꯁꯄꯤꯇꯥꯜꯗ ꯂꯥꯌꯦꯡꯉꯤꯁꯤ ꯂꯣꯏꯅ ꯃꯆꯤꯟ ꯊꯤꯕꯗ ꯇꯥꯔꯦꯅꯦ ꯋꯥꯁꯤꯟꯗꯤ꯫ ꯑꯗꯣ ꯁꯤꯒꯨꯝꯕ ꯁ꯭ꯇꯦꯠꯃꯦꯟꯁꯦ ꯑꯗꯨꯝ ꯄꯤꯗꯅ ꯂꯩꯔꯤꯕꯅꯤ꯫ ꯑꯗꯣ ꯍꯧꯖꯤꯛ ꯍꯥꯏꯕꯕꯨ ꯁꯤꯁꯐꯥꯌꯔꯒꯤ ꯋꯥꯁꯨ ꯐꯥꯏꯅꯦꯜ ꯑꯃ ꯇꯥꯗ꯭ꯔꯤ꯫ ꯑꯗꯨꯅ ꯍꯧꯖꯤꯛꯅꯕꯨ ꯏꯖꯔꯥꯌꯦꯜꯅ ꯀꯟꯅ ꯂꯥꯎꯔꯤ, ꯃꯈꯣꯏꯅ ꯑꯦꯇꯦꯛ ꯇꯧꯕ ꯅꯠꯇꯦ, ꯐꯦꯛ ꯅ꯭ꯌꯨꯁꯅꯦ ꯍꯥꯏꯅ꯫ ꯑꯗꯩ ꯁꯣꯝꯗ ꯌꯃꯟꯒꯤ ꯇꯔꯞꯇꯒꯤꯁꯨ ꯇꯦꯜ ꯑꯕꯤꯕꯇ, ꯇꯦꯜ ꯑꯕꯤꯕꯀꯤ ꯍꯧꯖꯤꯛꯀꯤ ꯑꯦꯌꯥꯔꯄꯣꯔꯠꯇ, ꯕꯦꯟ ꯒꯨꯔꯤꯌꯟ ꯑꯦꯌꯥꯔꯄꯣꯔꯠꯇ ꯃꯤꯁꯥꯏꯜ ꯑꯦꯇꯦꯛ ꯇꯧꯏ꯫ ꯑꯗꯨꯅ ꯁꯥꯏꯔꯦꯟ ꯈꯣꯡꯗꯨꯅ ꯃꯈꯣꯏꯒꯤ ꯕꯪꯀꯔ ꯃꯅꯨꯡꯗ ꯆꯪꯕ, ꯑꯗꯨꯅꯤ ꯆꯦꯟꯊꯣꯛ ꯆꯦꯟꯁꯤꯟ꯫ ꯑꯗꯨꯗꯩꯗꯤ ꯁꯣꯝꯗꯅꯕꯨ ꯀꯩꯅꯣ ꯃꯅꯨꯡꯗ, ꯑꯩꯈꯣꯏꯒꯤ ꯂꯤꯕꯤꯌꯥ ꯃꯅꯨꯡꯗ, ꯂꯤꯕꯤꯌꯥ ꯅꯠꯇꯦ, ꯁꯤꯔꯤꯌꯥ ꯃꯅꯨꯡꯗꯁꯨ ꯌꯥꯝ ꯁꯥꯊꯤꯅ ꯍꯧꯖꯤꯛꯀꯤ ꯑꯁꯗ ꯁꯔꯀꯥꯔꯒ ꯃꯗꯨꯗꯩꯗꯤ ꯑꯇꯣꯞꯄ ꯍꯥꯟꯅꯒꯤ ꯑꯁꯗ ꯁꯔꯀꯥꯔꯒ ꯃꯗꯨꯗꯩꯗꯤ ꯍꯧꯖꯤꯛꯀꯤ ꯖꯨꯂꯥꯅꯤꯒꯤ ꯃꯈꯣꯏꯒꯤ ꯐꯣꯔꯁꯁꯤꯒ ꯌꯥꯝ ꯁꯥꯊꯤꯅ ꯀꯥꯞꯅ ꯊꯤꯟꯅꯕꯒꯤ ꯄꯥꯎ ꯑꯃꯁꯨ ꯊꯣꯛꯂꯛꯏ꯫ ꯑꯗꯨꯁꯨ ꯃꯊꯪꯒꯤ ꯚꯤꯗꯤꯑꯣꯗ ꯗꯤꯇꯦꯜꯁꯇ ꯐꯖꯅ ꯄꯥꯔꯒ ꯃꯌꯥꯝꯗ ꯇꯥꯍꯟꯖꯔꯛꯀꯦ꯫ ꯑꯗꯣ ꯍꯧꯖꯤꯛꯀꯤꯗꯤ ꯁꯤ ꯐꯥꯎ ꯈꯛꯇꯅꯤ꯫ ꯉꯔꯥꯡꯒꯤ ꯃꯤ ꯑꯁꯨꯛ ꯌꯥꯝꯅ ꯁꯍꯤꯗ ꯑꯣꯏꯈꯤꯕꯗꯨ ꯁꯍꯤꯗ ꯑꯣꯏꯗꯦ, ꯃꯆꯤꯟ ꯊꯤꯔꯤꯕꯅꯤ ꯍꯥꯏꯅ CNN, ꯃꯗꯨꯗꯩꯗꯤ ꯑꯜ ꯖꯖꯤꯔꯥ, ꯃꯗꯨꯗꯩꯗꯤ BBCꯒꯤ ꯃꯊꯛꯇ ꯌꯥꯝꯅ ꯆꯥꯎꯔꯕ ꯏꯜꯖꯥꯝ ꯑꯃ ꯂꯒꯥꯏꯔꯤ ꯏꯖꯔꯥꯌꯦꯜꯒꯤ ꯇꯔꯞꯇꯒꯤ꯫ ꯑꯗꯨꯃꯛꯄꯨ ꯍꯧꯖꯤꯛ ꯃꯁꯤꯒꯤ ꯃꯈꯥ ꯇꯥꯕ ꯑꯇꯩ ꯑꯇꯩ ꯄꯥꯎ ꯊꯣꯛꯂꯛꯄꯗꯨꯁꯨ ꯑꯗꯨꯝ ꯄꯤꯖꯔꯛꯑꯒꯦ꯫ ꯉꯁꯤꯒꯤꯗꯤ ꯍꯧꯖꯤꯛ ꯐꯥꯎꯒꯤꯗꯤ ꯁꯤ ꯐꯥꯎ ꯈꯛꯇꯅꯤ꯫ ꯁꯤꯗ ꯂꯣꯏꯖꯔꯦ꯫ ꯑꯁꯂꯥꯃꯨ ꯑꯂꯥꯏꯀꯨꯝ꯫